ꯃꯣꯔꯦꯗ ꯂꯩꯕ ꯍꯥꯎꯀꯤꯞ ꯒ꯭ꯌꯥꯁ ꯁꯔꯚꯤꯁꯇ ꯁꯄ꯭ꯂꯥꯏ ꯇꯧꯅꯕ ꯄꯨꯔꯛꯄ ꯒ꯭ꯌꯥꯁ ꯊꯟꯅ ꯌꯥꯎꯔꯕ LPG cylinder 342 ꯀꯛꯆꯤꯡ ꯂꯝꯈꯥꯏꯗ ꯃꯥꯏꯀꯩ ꯑꯗꯣꯝꯒꯤ ꯃꯩꯔꯥ ꯄꯥꯏꯕꯤꯁꯤꯡ ꯑꯃꯗꯤ ꯂꯥꯡꯁꯥꯏ ꯊꯧꯅꯥ ꯀꯛꯆꯤꯡꯒꯤ ꯊꯧꯃꯤꯁꯤꯡꯅ ꯐꯥꯒꯠꯇꯨꯅ ꯑꯃꯨꯛ ꯍꯜꯍꯟꯈ꯭ꯔꯦ꯫ ꯊꯧꯗꯣꯛ ꯑꯁꯤ ꯉꯔꯥꯡ ꯑꯌꯨꯛ ꯄꯨꯡ 9:30ꯔꯣꯝ ꯇꯥꯕ ꯃꯇꯝꯗ ꯊꯣꯛꯈꯤꯕꯅꯤ꯫ ꯅꯨꯃꯤꯠ ꯈꯨꯗꯤꯡꯒꯤ ꯃꯊꯧ ꯇꯧꯔꯤꯕ ꯃꯩꯔꯥ ꯄꯥꯏꯕꯤ ꯑꯃꯁꯨꯡ ꯂꯥꯡꯁꯥꯏ ꯊꯧꯅꯥꯒꯤ ꯊꯧꯃꯤꯁꯤꯡꯅ LPG cylinder ꯄꯨꯔꯛꯄ ꯇ꯭ꯔꯛ ꯑꯃ ꯈꯥꯝꯗꯨꯅ ꯆꯦꯛ ꯇꯧꯕꯗ ꯁꯤꯂꯤꯟꯗꯔꯁꯤꯡ ꯑꯗꯨ ꯗꯤꯃꯥꯄꯨꯔꯗ ꯂꯩꯕ ꯏꯟꯗꯤꯌꯟ ꯑꯣꯏꯜ ꯀꯝꯄꯅꯤꯗꯒꯤ ꯔꯤꯐꯤꯜ ꯇꯧꯔꯒ ꯃꯣꯔꯦꯗ ꯂꯩꯕ ꯍꯥꯎꯀꯤꯞ ꯒ꯭ꯌꯥꯁ ꯁꯔꯚꯤꯁ ꯍꯥꯏꯔꯤꯕ ꯒ꯭ꯌꯥꯁ ꯑꯦꯖꯦꯟꯁꯤ ꯑꯃꯗ ꯁꯄ꯭ꯂꯥꯏ ꯇꯧꯅꯕ ꯄꯨꯔꯛꯄꯅꯤ ꯍꯥꯏꯕ ꯈꯪꯕ ꯉꯝꯈꯤ꯫ ꯍꯥꯎꯀꯤꯞ ꯒ꯭ꯌꯥꯁ ꯁꯔꯚꯤꯁ ꯑꯁꯤ ꯉꯥꯏꯅꯩꯅꯦꯡ, ꯑꯇꯣꯞꯄ ꯃꯤꯡ ꯕꯣꯏꯁꯤ ꯍꯥꯎꯀꯤꯞ ꯀꯧꯕ ꯃꯤꯑꯣꯏ ꯑꯃꯅ ꯃꯄꯨ ꯑꯣꯏꯔꯒ ꯆꯂꯥꯏꯕ ꯒ꯭ꯌꯥꯁ ꯑꯦꯖꯦꯟꯁꯤꯅꯤ ꯍꯥꯏꯔꯤ꯫ ꯇꯨꯡꯗ ꯃꯤꯌꯥꯝꯅ ꯈꯟꯅꯔꯕ ꯃꯇꯨꯡ ꯁꯤꯂꯤꯟꯗꯔ ꯄꯨꯔꯛꯂꯤꯕ ꯇ꯭ꯔꯛ ꯑꯗꯨ ꯑꯃꯨꯛ ꯍꯟꯅ ꯗꯤꯃꯥꯄꯨꯔꯗ ꯍꯜꯍꯟꯈꯤ ꯍꯥꯏꯔꯤ꯫ ꯊꯧꯗꯣꯛ ꯑꯁꯤꯒꯤ ꯃꯇꯥꯡꯗ ꯂꯥꯡꯁꯥꯏ ꯊꯧꯅꯥ ꯀꯛꯆꯤꯡꯒꯤ ꯃꯥꯏꯀꯩꯗꯒꯤ ꯐꯣꯡꯗꯣꯔꯛꯈꯤꯕꯗ, ꯊꯥ 10 ꯐꯥꯔꯛꯂꯕ ꯏꯔꯥꯡ ꯑꯁꯤꯗ ꯃꯣꯔꯦꯗ ꯂꯩꯔꯤꯕ ꯃꯩꯇꯩꯁꯤꯡ ꯂꯥꯟꯖꯦꯟꯅꯗꯨꯅ ꯔꯤꯂꯤꯐ ꯀꯦꯝꯞꯁꯤꯡꯗ ꯂꯩꯔꯤ꯫ ꯑꯃꯔꯣꯝꯗ ꯃꯣꯔꯦꯗ ꯂꯩꯔꯤꯕ ꯁ꯭ꯇꯦꯠ ꯐꯣꯔꯁꯁꯤꯡꯗ ꯆꯥꯅ ꯊꯛꯅꯕ ꯄꯣꯠꯂꯝꯁꯤꯡ ꯑꯃꯠꯇ ꯐꯪꯍꯟꯕ ꯌꯥꯔꯣꯏ ꯍꯥꯏꯅ ꯀꯨꯀꯤꯒꯤ CSO ꯀꯌꯥꯅ ꯆꯠꯊꯔꯛꯂꯤꯕ ꯊꯧꯑꯣꯡꯁꯤꯡ ꯑꯃꯁꯨꯡ ꯀꯨꯀꯤ ꯈꯨꯠꯂꯥꯏ ꯄꯥꯏꯕꯁꯤꯡꯅ ꯇꯠꯇꯅ ꯁ꯭ꯇꯦꯠ ꯐꯣꯔꯁꯇ ꯂꯥꯟꯗꯥꯗꯨꯅ ꯃꯤꯁꯤ ꯃꯤꯅꯥ ꯊꯣꯛꯍꯜꯂꯤꯕ ꯑꯁꯤ ꯂꯦꯞꯍꯟꯗ꯭ꯔꯕꯗꯤ ꯃꯣꯔꯦꯗ ꯀꯨꯀꯤꯁꯤꯡꯒꯤ ꯄꯣꯠꯆꯩ ꯑꯃꯠꯇ ꯄꯨꯁꯤꯟꯕ ꯊꯤꯡꯈꯤꯒꯅꯤ꯫ ꯃꯣꯔꯦꯗ ꯀꯨꯀꯤꯅ ꯆꯠꯊꯔꯤꯕ ꯊꯧꯑꯣꯡ ꯂꯦꯞꯍꯟꯅꯕ ꯂꯩꯉꯥꯛꯅ ꯍꯣꯠꯅꯒꯗꯕꯅꯤ ꯍꯥꯏꯅꯁꯨ ꯂꯨꯞ ꯑꯁꯤꯅ ꯇꯛꯁꯤꯜꯂꯛꯂꯤ꯫